ꯑꯐꯕ ꯃꯔꯨ ꯃꯔꯥꯡꯁꯤꯡ ꯄꯨꯊꯣꯛꯅꯕꯒꯤꯗꯃꯛ ꯊꯥꯒꯗꯧꯔꯤꯕ ꯃꯔꯨꯁꯤꯡ ꯑꯗꯨ ꯅꯤꯡꯊꯤꯅ ꯇꯦꯁ ꯇꯧꯔꯕ ꯃꯇꯨꯡꯗ ꯄꯨꯊꯣꯛꯄ ꯃꯊꯧ ꯇꯥꯏ ꯍꯥꯏꯅ ICAR-RCNEHR Manipur centre ꯏꯝꯐꯥꯜꯒꯤ ꯄ꯭ꯔꯤꯟꯁꯤꯄꯥꯜ ꯁꯥꯏꯟꯇꯤꯁꯁꯨ ꯑꯣꯏꯔꯤꯕ ꯅꯣꯗꯦꯜ ꯑꯣꯐꯤꯁꯔ ꯗꯣꯛꯇꯔ ꯑꯥꯏ ꯃꯦꯘꯆꯟꯗ꯭ꯔ ꯁꯤꯡꯅ ꯐꯣꯡꯗꯣꯛꯈ꯭ꯔꯦ꯫ ꯋꯥꯐꯝ ꯑꯁꯤ ꯉꯁꯤ ꯂꯝꯐꯦꯜꯄꯥꯠꯇ ꯂꯩꯕ ICAR Research Complex for North Eastern Region Manipur ꯁꯦꯟꯇꯔꯅ ꯁꯤꯟꯗꯨꯅ ꯅꯨꯃꯤꯠ 7ꯅꯤ ꯆꯨꯞꯅ ꯆꯠꯊꯒꯗꯕ AICRP seed ꯀ꯭ꯔꯣꯞꯁꯀꯤ ꯃꯈꯥꯗ Seed Testing and Seed Certification of Crops in North Eastern Hill Regionꯒꯤ seed training, ICAR-RC North Eastern Hill Region Manipur ꯁꯦꯟꯇꯔꯒꯤ ꯐꯥꯔꯃꯔ ꯍꯣꯁꯇꯦꯜꯒꯤ ꯀꯟꯐꯔꯦꯟꯁ ꯍꯣꯜꯗ ꯍꯧꯗꯣꯛꯄꯒꯤ ꯊꯧꯔꯝꯗ ꯐꯣꯡꯗꯣꯛꯈꯤꯕꯅꯤ꯫ ꯇ꯭ꯔꯦꯅꯤꯡ ꯄ꯭ꯔꯣꯒ꯭ꯔꯥꯝ ꯍꯧꯗꯣꯛꯄꯒꯤ ꯊꯧꯔꯝ ꯑꯗꯨꯗ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤꯒꯤ registrar doctor T R Sharma, ICAR-RC North Eastern Hill Region Manipur centre ꯏꯝꯐꯥꯜꯒꯤ head of regional centre doctor Ramgopal ꯂꯥꯍꯥꯅ ꯑꯊꯣꯏꯕ ꯃꯤꯊꯨꯡꯂꯦꯟꯁꯤꯡ ꯑꯣꯏꯈꯤ꯫ ꯃꯍꯥꯛꯅ ꯃꯈꯥ ꯇꯥꯔꯗꯨꯅ ꯍꯥꯏ, ICAR research complex ꯁꯦꯟꯇꯔꯗ All India Coordinated Research Project on Seed ꯍꯥꯏꯕ ꯄ꯭ꯔꯣꯖꯦꯛ ꯑꯃꯒꯤ ꯃꯈꯥꯗ ꯃꯔꯨꯑꯣꯏꯅ ꯆꯥꯅꯕ ꯃꯔꯨ ꯃꯔꯥꯡꯁꯤꯡ ꯃꯇꯧ ꯀꯔꯝꯅ ꯑꯐꯕ ꯃꯈꯜꯒꯤ ꯄꯨꯊꯣꯛꯀꯅꯤ ꯍꯥꯏꯕꯒꯤ ꯃꯇꯥꯡꯗ ꯁꯤꯗ ꯑꯦꯛ ꯏꯪ 1966 ꯁꯦꯝꯈꯤꯕ ꯑꯗꯨ ꯚꯥꯔꯠ ꯂꯩꯉꯥꯛꯀꯤ ꯑꯣꯏꯅ 1968ꯗꯒꯤ ꯆꯠꯅꯕ ꯍꯧꯔꯦ꯫ ꯑꯗꯨꯕꯨ ꯁ꯭ꯇꯦꯠ ꯃꯆꯥꯁꯤꯡꯗꯗꯤ ꯐꯖꯅ ꯏꯝꯄ꯭ꯂꯤꯃꯦꯟꯠ ꯇꯧꯗꯕꯅ ꯂꯧꯃꯤꯁꯤꯡꯗ ꯈꯨꯗꯣꯡꯆꯥꯗꯕ ꯀꯌꯥ ꯃꯥꯌꯣꯛꯅꯍꯜꯂꯤ꯫ ꯃꯔꯝ ꯑꯗꯨꯅ ꯃꯤꯌꯥꯝꯗ ꯌꯦꯜꯂꯤꯕ ꯑꯃꯗꯤ ꯐꯪꯍꯜꯂꯤꯕ ꯃꯔꯨ ꯃꯔꯥꯡꯁꯤꯡ ꯑꯁꯤ ꯀ꯭ꯋꯥꯂꯤꯇꯤ ꯌꯥꯎꯒꯗꯕꯅꯤ꯫ ꯂꯧꯃꯤꯁꯤꯡꯅ ꯃꯔꯨ ꯃꯔꯥꯡꯁꯤꯡ ꯂꯩꯕ ꯃꯇꯝꯗ ꯇꯤꯟ ꯆꯥꯕ ꯑꯃꯗꯤ ꯐꯠꯇꯕꯒꯤ ꯀꯝꯄ꯭ꯂꯦꯟ ꯀꯌꯥ ꯂꯥꯛꯄ ꯊꯦꯡꯅꯔꯛꯄꯗꯒꯤ ꯃꯔꯤ ꯂꯩꯅꯕ ꯑꯣꯊꯣꯔꯤꯇꯤꯁꯤꯡꯅ ꯀꯨꯞꯅ ꯈꯟꯅꯕꯤꯗꯨꯅ ꯇꯦꯁ ꯇꯧꯗꯨꯅ ꯑꯐꯕ ꯃꯔꯨ ꯃꯔꯥꯡ ꯄꯨꯊꯣꯛꯅꯕ ꯃꯔꯤ ꯂꯩꯅꯕ ꯑꯣꯐꯤꯁꯤꯌꯦꯜꯁꯤꯡ ꯊꯥꯔꯛꯇꯨꯅ ꯇ꯭ꯔꯦꯅꯤꯡ ꯄ꯭ꯔꯣꯒ꯭ꯔꯥꯝ ꯑꯁꯤ ꯍꯧꯗꯣꯛꯄꯅꯤ ꯍꯥꯏꯕ ꯋꯥꯐꯝ ꯐꯣꯡꯗꯣꯛꯈꯤ꯫ ꯑꯩꯈꯣꯏꯅ ꯑꯩꯈꯣꯏꯒꯤ ꯍꯧꯖꯤꯛꯁꯤ ꯃꯌꯥꯝꯅ ꯄꯥꯎꯗ ꯀꯔꯤꯗꯁꯨ ꯊꯦꯡꯅꯕꯤꯔꯝꯃꯅꯤ꯫ ꯃꯔꯨ ꯐꯠꯇꯕ ꯀꯔꯤ ꯇꯧꯕ, ꯐꯩꯒ ꯐꯠꯇꯦꯒ ꯇꯧꯕ ꯑꯗꯨꯒꯨꯝꯕ ꯃꯌꯥꯝ ꯑꯃ ꯊꯣꯛꯂꯛꯄꯗꯒꯤ ꯑꯩꯈꯣꯏꯅ ꯃꯅꯤꯄꯨꯔ ꯒꯣꯔꯃꯦꯟꯅꯁꯨ ꯑꯩꯈꯣꯏꯗ ꯍꯥꯏꯕꯤꯔꯛꯄꯗꯒꯤ ꯑꯩꯈꯣꯏ ꯁꯨꯃꯥꯏꯅ ꯁꯤꯒꯨꯝꯕ ꯇ꯭ꯔꯦꯅꯤꯡ ꯈꯔ ꯇꯧꯔꯒ ꯍꯥꯟꯅ ꯂꯩꯔꯝꯗꯕ ꯃꯌꯥꯝꯁꯦ ꯑꯩꯈꯣꯏ ꯍꯥꯟꯅ ꯊꯥꯏꯅꯗꯤ ꯂꯩꯔꯝꯃꯦ, ꯑꯗꯨ ꯍꯧꯖꯤꯛꯇꯤ ꯑꯃꯨꯛ ꯂꯦꯞꯄꯨꯕꯗꯒꯤ ꯃꯌꯥꯝꯁꯦ ꯇꯠꯈꯤꯕ꯫ ꯑꯗꯨꯅ ꯑꯩꯈꯣꯏꯅ ꯁꯤꯁꯇꯦꯝ ꯑꯃ ꯂꯩꯅꯕ ꯍꯧꯖꯤꯛꯀꯤ ꯁ꯭ꯇꯦꯠꯀꯤ ꯒꯣꯔꯃꯦꯟꯒꯤ ꯑꯣꯐꯤꯁꯤꯌꯦꯜ ꯃꯌꯥꯝ, ꯑꯗꯩ KVKꯒꯤ ꯁ꯭ꯇꯥꯐꯁꯤꯡ, ꯑꯗꯩ ꯃꯔꯨ ꯃꯔꯥꯡ ꯄꯨꯊꯣꯛꯄ ꯁꯤꯗ ꯁꯔꯇꯤꯐꯤꯀꯦꯁꯟꯗ ꯏꯟꯚꯣꯜꯕ ꯇꯧꯕ ꯑꯣꯐꯤꯁꯤꯌꯦꯜ ꯃꯌꯥꯝꯁꯦ ꯊꯥꯕꯤꯔꯛꯑꯒ ꯑꯩꯈꯣꯏꯅ ꯇ꯭ꯔꯦꯅꯤꯡꯁꯦ ꯄꯤꯖꯅꯕ ꯍꯥꯏꯅ ꯍꯧꯖꯤꯛꯀꯤ ꯁꯤꯗ ꯁꯔꯇꯤꯐꯤꯀꯦꯁꯟ ꯑꯗꯨꯒ ꯇꯦꯁꯇꯤꯡꯒꯤ ꯃꯑꯣꯡꯁꯦ ꯆꯠꯊꯕꯒꯤ ꯁꯤꯟꯖꯕ ꯄ꯭ꯔꯣꯒ꯭ꯔꯥꯝꯅꯤ꯫ ꯑꯁꯤꯗ ꯊꯤꯑꯣꯔꯤ ꯑꯗꯩ ꯄ꯭ꯔꯦꯛꯇꯤꯀꯦꯜ ꯌꯥꯎꯖꯔꯤ꯫ ꯑꯗꯩ ꯑꯃꯨꯛꯁꯨ ꯑꯩꯈꯣꯏꯅ ꯉꯁꯥꯏꯒꯤ ꯍꯥꯏꯔꯤꯕꯁꯤꯡꯁꯤ ꯁꯤꯗ ꯏꯟꯁꯄꯦꯛꯇꯔ, ꯍꯥꯏꯗꯤ ꯐꯤꯜꯗ ꯌꯦꯡꯒꯗꯧꯕ ꯃꯌꯥꯝ, ꯑꯗꯒꯤ ꯂꯦꯕꯣꯔꯦꯇꯔꯤꯗ ꯇꯦꯁ ꯇꯧꯒꯗꯕ ꯁꯤꯗ ꯇꯦꯁꯇꯤꯡ ꯑꯣꯐꯤꯁꯥꯔꯁꯤꯡꯁꯤ, ꯁꯤꯗ ꯑꯦꯅꯥꯂꯤꯁ, ꯁꯤꯒꯨꯝꯕ ꯃꯌꯥꯝꯁꯦ ꯑꯩꯈꯣꯏ ꯅꯣꯇꯤꯐꯥꯏ ꯇꯧꯗ꯭ꯔꯒꯗꯤ ꯌꯥꯗꯕ꯫ ꯑꯗꯨꯅ ꯅꯣꯇꯤꯐꯥꯏ ꯇꯧꯒꯦ ꯍꯥꯏꯔꯒꯗꯤ ꯇ꯭ꯔꯦꯅꯤꯡꯁꯦ ꯑꯃꯨꯛ ꯌꯥꯎꯗ ꯌꯥꯗꯕ꯫ ꯑꯗꯨꯅ ꯑꯩꯈꯣꯏꯅ ꯇ꯭ꯔꯦꯅꯤꯡꯁꯦ ꯀꯝꯄꯜꯁꯔꯤ ꯑꯣꯏꯅ ꯁꯤꯟꯖꯕꯅꯤ꯫